ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯍꯥꯟꯕꯗ ꯀꯪꯂꯥ ꯄꯥꯎ ꯅ꯭ꯌꯨꯁꯄꯦꯄꯔꯗꯒꯤ ꯂꯧꯈꯠꯆꯔꯤ꯫ ꯀꯥꯎꯕ꯭ꯔꯨ ꯆꯤꯡꯒ ꯂꯝꯗꯝ ꯑꯁꯤꯒ ꯀꯔꯝꯕ ꯃꯔꯤ ꯂꯩꯅꯕꯒꯦ ꯍꯥꯏꯕ ꯈꯪꯗꯕ ꯃꯤꯑꯣꯏꯁꯤꯡ ꯃꯤꯇꯣꯞ ꯑꯣꯏꯒꯅꯤ, ꯆꯤꯐ ꯃꯤꯅꯤꯁꯇꯔ꯫ ꯀꯥꯎꯕ꯭ꯔꯨ ꯆꯤꯡ ꯑꯃꯁꯨꯡ ꯂꯝꯗꯝ ꯑꯁꯤꯒ ꯀꯔꯝꯕ ꯃꯔꯤ ꯂꯩꯅꯕꯒꯦ ꯍꯥꯏꯕ ꯈꯪꯗꯕ ꯃꯤꯑꯣꯏꯁꯤꯡ ꯑꯗꯨ ꯃꯤꯇꯣꯞ ꯑꯣꯏꯒꯅꯤ꯫ ꯂꯝꯗꯝ ꯑꯁꯤꯒꯤ ꯄꯨꯋꯥꯔꯤ, ꯔꯤꯖꯥꯔꯚ ꯐꯣꯔꯦꯁ ꯑꯃꯗꯤ ꯄ꯭ꯔꯣꯇꯦꯛꯇꯦꯗ ꯐꯣꯔꯦꯁꯀꯤ ꯋꯥꯍꯟꯊꯣꯛ ꯈꯪꯗꯕ ꯃꯤꯑꯣꯏ ꯀꯌꯥꯃꯔꯨꯝ ꯂꯩ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯆꯤꯐ ꯃꯤꯅꯤꯁꯇꯔꯒꯤ ꯕꯪꯒ꯭ꯂꯣꯗ ꯖꯣꯏꯟꯠ ꯇ꯭ꯔꯥꯏꯕ ꯀꯥꯎꯟꯁꯤꯜ, JTC, ꯑꯃꯁꯨꯡ ꯖꯣꯏꯟꯠ ꯇ꯭ꯔꯥꯏꯕ ꯁ꯭ꯇꯨꯗꯦꯟꯠꯁ ꯌꯨꯅꯤꯌꯟꯒꯤ ꯃꯤꯍꯨꯠꯁꯤꯡꯅ ꯏꯟꯄꯨꯏ, ꯂꯤꯌꯥꯡꯃꯩ, ꯔꯣꯡꯃꯩ ꯑꯃꯗꯤ ꯖꯦꯃꯦ ꯐꯨꯔꯨꯞꯅ ꯈꯨꯟꯗꯥꯕ ꯃꯐꯝꯁꯤꯡꯗ ꯂꯣꯒꯤ ꯋꯥꯡꯃꯗ ꯄꯣꯄꯤ ꯄꯥꯝꯕꯤ ꯊꯥꯗꯅꯕꯒꯤ ꯃꯇꯥꯡꯗ ꯂꯧꯈꯤꯕ ꯋꯥꯔꯦꯞ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯗ ꯈꯪꯍꯟꯕꯒ ꯃꯔꯤ ꯂꯩꯅꯅ ꯄꯥꯡꯊꯣꯛꯄ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯛꯈꯤꯕꯅꯤ꯫ ꯍꯤꯜ ꯑꯦꯔꯤꯌꯥ ꯀꯃꯤꯇꯤꯒꯤ ꯆꯤꯌꯔꯃꯦꯟꯁꯨ ꯑꯣꯏꯔꯤꯕ ꯅꯨꯡꯕꯥ ꯀꯦꯟꯗ꯭ꯔꯒꯤ MLA Diphu ꯒꯥꯡꯃꯩ ꯑꯃꯁꯨꯡ ꯇꯃꯦꯡꯂꯣꯡ ꯀꯦꯟꯗ꯭ꯔꯒꯤ MLA J ꯄꯥꯟꯃꯩ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯗ ꯆꯤꯡꯒꯤ ꯃꯐꯝꯁꯤꯡꯗ ꯈꯨꯟ ꯃꯁꯤꯡ ꯍꯦꯟꯒꯠꯂꯛꯂꯤꯕ ꯑꯃꯗꯤ ꯄꯥꯛꯇꯛꯅꯅ ꯎ ꯋꯥ ꯀꯣꯛꯊꯣꯛꯂꯛꯂꯤꯕ ꯑꯁꯤꯒꯤ ꯃꯇꯥꯡꯗ ꯁꯔꯚꯦ ꯇꯧꯅꯅꯕ ꯃꯔꯤ ꯂꯩꯅꯕ ꯗꯤꯄꯥꯔꯠꯃꯦꯟꯠꯁꯤꯡꯗ ꯈꯪꯍꯟꯈ꯭ꯔꯦ꯫ ꯁꯔꯚꯦꯒꯤ ꯔꯤꯄꯣꯔꯠ ꯍꯦꯛ ꯂꯥꯛꯄꯒ ꯀꯦꯕꯤꯅꯦꯠꯇ ꯄꯨꯊꯣꯛꯇꯨꯅ ꯈꯟꯅꯔꯕ ꯃꯇꯨꯡ ꯃꯊꯧ ꯇꯥꯕ ꯑꯥꯏꯟꯒꯤ ꯊꯕꯛ ꯊꯧꯔꯝ ꯄꯥꯏꯈꯠꯂꯒꯅꯤ꯫ ꯔꯤꯖꯥꯔꯚ ꯐꯣꯔꯦꯁ ꯑꯃꯁꯨꯡ ꯄ꯭ꯔꯣꯇꯦꯛꯇꯦꯗ ꯐꯣꯔꯦꯁꯀꯤ ꯋꯥꯡꯃꯗ ꯍꯦꯛꯇ ꯈꯨꯟꯗꯥꯁꯤꯟꯕ ꯌꯥꯔꯣꯏ꯫ ꯍꯥꯏꯔꯤꯕ ꯐꯣꯔꯦꯁꯁꯤꯡ ꯑꯁꯤꯒꯤ ꯇꯣꯉꯥꯟꯕ ꯂꯣ ꯑꯃ ꯂꯩꯔꯤꯕꯅꯤ꯫ ꯔꯤꯖꯥꯔꯚ ꯐꯣꯔꯦꯁ ꯑꯃꯁꯨꯡ ꯄ꯭ꯔꯣꯇꯦꯛꯇꯦꯗ ꯐꯣꯔꯦꯁꯀꯤ ꯋꯥꯍꯟꯊꯣꯛ ꯈꯪꯗꯕ ꯃꯤꯑꯣꯏ ꯈꯔꯅ ꯀꯨꯁꯤ ꯔꯥꯁꯤꯗ ꯂꯝ ꯇꯛꯁꯤꯟꯅꯅꯕ ꯍꯣꯠꯅꯔꯛꯄꯁꯤꯡꯒꯤ ꯃꯊꯛꯇ ꯑꯀꯟꯕ ꯃꯤꯠꯌꯦꯡ ꯆꯪꯅꯅꯕ ꯑꯃꯗꯤ ꯐꯣꯔꯦꯁꯀꯤ ꯂꯩꯔꯤꯕ ꯂꯣꯒꯤ ꯋꯥꯡꯃꯗ ꯊꯕꯛ ꯇꯧꯔꯛꯄ ꯈꯨꯗꯤꯡꯃꯛ FIR ꯄꯥꯟꯅꯅꯕ DFOꯁꯤꯡꯗ ꯈꯪꯍꯟꯈ꯭ꯔꯦ꯫ ꯂꯩꯉꯥꯛꯀꯤ ꯀ꯭ꯋꯥꯔꯇꯔ ꯄꯥꯏꯔꯤꯕ ꯏꯝꯄ꯭ꯂꯣꯌꯤꯁꯤꯡꯅ ꯚꯥꯔꯥ ꯁꯥꯟꯗꯣꯛꯇꯨꯅ ꯗ꯭ꯔꯒ ꯂꯂꯣꯟꯕ ꯑꯃꯁꯨꯡ ꯈꯨꯠꯂꯥꯏ ꯄꯥꯏꯕ ꯃꯤꯑꯣꯏ ꯀꯌꯥ ꯂꯩꯔꯦ ꯍꯥꯏꯕꯒꯤ ꯔꯤꯄꯣꯔꯠ ꯂꯩꯉꯥꯛꯇ ꯂꯩ꯫ ꯃꯔꯝ ꯑꯗꯨꯅ ꯚꯥꯔꯥ ꯁꯥꯟꯗꯣꯛꯂꯤꯕ ꯂꯩꯉꯥꯛꯀꯤ ꯏꯝꯄ꯭ꯂꯣꯌꯤꯁꯤꯡꯅ ꯑꯊꯨꯕꯗ ꯑꯁꯤꯒꯨꯝꯕ ꯊꯕꯛ ꯑꯁꯤ ꯃꯈꯥ ꯇꯥꯅ ꯇꯧꯕꯤꯒꯅꯨ꯫ ꯂꯩꯉꯥꯛꯀꯤ ꯏꯝꯄ꯭ꯂꯣꯌꯤ ꯑꯣꯏꯕ ꯃꯔꯝꯅ ꯍꯦꯛꯇ ꯊꯕꯛꯇꯒꯤ ꯁꯁꯄꯦꯟ ꯇꯧꯅꯤꯡꯗꯦ꯫ ꯃꯔꯝ ꯑꯗꯨꯅ ꯍꯧꯖꯤꯛ ꯃꯇꯝ ꯂꯩꯔꯤꯉꯩꯗ ꯈꯣꯡꯐꯝ ꯍꯟꯗꯣꯛꯄꯤꯌꯨ ꯍꯥꯏꯅ ꯆꯤꯐ ꯃꯤꯅꯤꯁꯇꯔꯅ ꯃꯈꯥ ꯇꯥꯅ ꯑꯄꯤꯜ ꯇꯧꯈꯤ꯫ ꯅꯣꯡ ꯂꯦꯞꯇꯅ ꯆꯨꯕꯗꯒꯤ ꯇꯨꯔꯦꯜꯁꯤꯡꯒꯤ ꯏꯃꯥꯏ ꯍꯦꯟꯒꯠꯂꯛꯄ, ꯆꯤꯡ ꯅꯤꯡꯈꯥꯏꯕ, ꯊꯣꯡ ꯇꯠꯄꯒꯤ ꯑꯋꯥꯕ ꯃꯥꯌꯣꯛꯅꯔꯦ꯫ ꯉꯁꯤ ꯅꯣꯡꯃ ꯅꯤꯅꯤ ꯑꯁꯤꯗ ꯃꯅꯤꯄꯨꯔꯒꯤ ꯃꯐꯝ ꯑꯌꯥꯝꯕꯗ ꯅꯣꯡ ꯂꯦꯞꯇꯅ ꯆꯨꯔꯛꯄꯗꯒꯤ ꯇꯨꯔꯦꯜꯁꯤꯡꯒꯤ ꯏꯃꯥꯏ ꯍꯦꯟꯒꯠꯂꯛꯄ ꯑꯃꯗꯤ ꯆꯤꯡꯒꯤ ꯂꯝꯕꯤ ꯀꯌꯥ ꯅꯤꯡꯈꯥꯏꯔꯛꯄꯗꯒꯤ ꯆꯠꯊꯣꯛ ꯆꯠꯁꯤꯟꯗ ꯃꯤꯌꯥꯝꯅ ꯆꯥꯎꯅ ꯑꯋꯥꯕ ꯃꯥꯌꯣꯛꯅꯔꯦ꯫ ꯏꯝꯐꯥꯜ ꯖꯤꯔꯤ ꯂꯝꯕꯤ ꯅꯦꯁꯅꯦꯜ ꯍꯥꯏꯋꯦ 39ꯗ ꯂꯩꯕ ꯏꯔꯦꯡ ꯇꯨꯔꯦꯜꯒꯤ ꯃꯊꯛꯇ ꯁꯥꯔꯤꯕ ꯍꯦꯡꯒꯤꯡ ꯕ꯭ꯔꯤꯖꯀꯤ ꯅꯥꯀꯜ ꯑꯃ ꯉꯁꯤ ꯅꯨꯡꯊꯤꯜ ꯄꯨꯡ 1:30ꯔꯣꯝ ꯇꯥꯕꯗ ꯅꯝꯊꯈꯤꯕꯗꯒꯤ ꯏꯝꯐꯥꯜ ꯖꯤꯔꯤ ꯂꯝꯕꯤꯗ ꯆꯠꯄ ꯒꯥꯔꯤꯁꯤꯡ ꯐꯥꯎꯅꯕ ꯌꯥꯗꯕꯗꯒꯤ ꯒꯥꯔꯤ ꯀꯌꯥ ꯄꯟꯗꯨꯅ ꯂꯩꯔꯦ꯫ ꯕꯔꯥꯛ ꯇꯨꯔꯦꯜ, ꯃꯀ꯭ꯔꯨ ꯇꯨꯔꯦꯜ, ꯏꯔꯪ ꯇꯨꯔꯦꯜꯒꯤ ꯏꯁꯤꯡꯒꯤ ꯏꯃꯥꯏ ꯍꯦꯟꯒꯠꯂꯛꯄꯗꯒꯤ ꯇꯨꯔꯦꯜꯁꯤꯡ ꯑꯁꯤꯒꯤ ꯃꯊꯛꯇ ꯋꯥꯅ ꯁꯥꯕ ꯊꯣꯡ ꯀꯌꯥ ꯇꯥꯎꯊꯈꯤꯕꯗꯒꯤ ꯑꯅꯥ ꯂꯥꯌꯦꯡꯕ ꯑꯃꯗꯤ ꯂꯥꯏꯔꯤꯛ ꯂꯥꯏꯁꯨ ꯇꯝꯕ ꯆꯠꯄ ꯀꯌꯥ ꯈꯨꯗꯣꯡ ꯆꯥꯗꯕꯒ ꯂꯣꯏꯅꯅ ꯃꯤꯌꯥꯝꯅ ꯑꯋꯥꯕ ꯃꯥꯌꯣꯛꯅꯔꯦ꯫ ꯂꯣꯏꯅꯅ ꯏꯝꯐꯥꯜ ꯗꯤꯃꯥꯄꯨꯔ ꯂꯝꯕꯤꯒꯤ ꯔꯤꯈꯨꯔꯤ ꯁ꯭ꯇ꯭ꯔꯤꯝꯒꯤ ꯅꯣꯡꯄꯣꯛꯂꯣꯝꯗ ꯀꯤꯂꯣꯃꯤꯇꯔ ꯑꯃꯔꯣꯝ ꯆꯠꯂꯒ ꯂꯩꯕ ꯀ꯭ꯔꯤꯠꯖꯨꯐꯤ ꯚꯤꯂꯦꯖꯇ ꯉꯁꯤ ꯅꯨꯡꯊꯤꯜ ꯄꯨꯡ 2 ꯃꯤꯅꯤꯠ 10ꯔꯣꯝ ꯇꯥꯕꯗ ꯒꯦꯍꯨ ꯄꯨꯔꯛꯄ ꯇ꯭ꯔꯛ ꯑꯃ ꯂꯝꯕꯤ ꯅꯥꯟꯕꯗꯒꯤ ꯇꯨꯔꯦꯜꯗ ꯇꯥꯁꯤꯟꯗꯨꯅ ꯗ꯭ꯔꯥꯏꯚꯔ ꯁꯤꯔꯦ, ꯍꯦꯜꯄꯔꯅ ꯊꯤꯕ ꯈꯪꯗ꯭ꯔꯦ ꯍꯥꯏꯅ ꯁꯦꯅꯥꯄꯇꯤ ꯗꯤꯁꯇ꯭ꯔꯤꯛ ꯗ꯭ꯔꯥꯏꯚꯔ ꯋꯦꯜꯐꯤꯌꯔ ꯌꯨꯅꯤꯌꯟꯒꯤ ꯚꯥꯏꯁ ꯄ꯭ꯔꯦꯁꯤꯗꯦꯟꯠ ꯑꯦꯜ ꯗꯥꯏꯁꯤꯅ ꯃꯇꯦꯡ ꯄꯥꯡꯈ꯭ꯔꯦ꯫ ꯂꯣꯏꯅꯅ ꯉꯔꯥꯡ ꯑꯍꯤꯡꯗꯒꯤ ꯆꯨꯔꯛꯄ ꯅꯣꯡꯅ ꯒ꯭ꯔꯦꯇꯔ ꯏꯝꯐꯥꯜ ꯌꯥꯎꯅ ꯇꯣꯉꯥꯟ ꯇꯣꯉꯥꯟꯕ ꯃꯐꯝꯁꯤꯡꯗ ꯈꯨꯠꯁꯦꯝꯒꯤ ꯏꯁꯤꯡ ꯏꯆꯥꯎ ꯊꯣꯛꯄꯗꯒꯤ ꯑꯋꯥꯕ ꯃꯥꯌꯣꯛꯅꯔꯦ꯫ ꯂꯝꯕꯤ ꯁꯣꯔꯣꯛꯇ ꯏꯁꯤꯡ ꯊꯨꯝꯖꯤꯟꯈꯤꯕ ꯃꯐꯝꯁꯤꯡꯗꯤ ꯃꯔꯨꯑꯣꯏꯅ ꯇ꯭ꯔꯥꯟꯁ ꯑꯦꯁꯤꯌꯥ ꯍꯥꯏꯋꯦꯒꯤ ꯁꯔꯨꯛ ꯑꯃ ꯑꯣꯏꯔꯤꯕ ꯏꯝꯐꯥꯜ ꯃꯣꯔꯦ ꯂꯝꯕꯤꯒꯤ ꯁꯤꯡꯖꯃꯩ ꯑꯦꯔꯤꯌꯥꯗꯁꯨ ꯈꯨꯠꯁꯦꯝꯒꯤ ꯏꯆꯥꯎ ꯀꯌꯥ ꯆꯥꯎꯅ ꯊꯣꯛꯂꯦ꯫ ꯁꯤꯡꯖꯃꯩ ꯀꯛꯋꯥ ꯑꯁꯦꯝ ꯂꯩꯀꯥꯏꯗ ꯊꯣꯛꯂꯤꯕ ꯑꯁꯤꯗꯤ ꯏꯔꯝ ꯅꯂꯥ ꯃꯇꯤꯛ ꯆꯥꯗꯕꯗꯒꯤꯅꯤ ꯍꯥꯏꯅ ꯃꯐꯝ ꯑꯗꯨꯒꯤ ꯃꯤꯌꯥꯝꯅ ꯐꯣꯡꯗꯣꯛꯅꯔꯛꯂꯤ꯫ ꯅꯣꯡꯖꯨ ꯑꯁꯤꯅ ꯇꯝꯄꯥꯛꯀꯤ ꯃꯐꯝꯁꯤꯡꯗ ꯆꯦꯜꯂꯤꯕ ꯏꯝꯐꯥꯜ ꯇꯨꯔꯦꯜ, ꯏꯔꯤꯜ ꯇꯨꯔꯦꯜꯒꯤ ꯏꯃꯥꯏ ꯍꯦꯟꯒꯠꯇꯨꯅ ꯑꯀꯟꯕ ꯏꯆꯦꯜ ꯑꯃꯒ ꯂꯣꯏꯅꯅ ꯆꯦꯜꯂꯦ꯫ ꯅꯥꯀꯜ ꯑꯃꯔꯣꯝꯗꯅ ꯅꯣꯡꯅ ꯂꯧꯕꯨꯛꯇ ꯊꯥꯕ ꯃꯍꯩ ꯃꯔꯣꯡꯁꯤꯡ ꯊꯨꯝꯖꯤꯟꯈ꯭ꯔꯦ꯫ ꯂꯝꯂꯥꯏ ꯀꯦꯟꯗ꯭ꯔꯒꯤ ꯃꯅꯨꯡ ꯆꯟꯅ ꯂꯩꯕ ꯀꯩꯕꯤ, ꯇꯔꯦꯠꯈꯣꯟ, ꯎꯌꯨꯝꯄꯣꯛ, ꯂꯝꯕꯣꯏ ꯈꯨꯟꯅꯆꯤꯡꯕ ꯈꯨꯡꯒꯪꯁꯤꯡꯗ ꯂꯧꯕꯨꯛꯇ ꯏꯪꯈꯣꯜ ꯀꯣꯏꯕ ꯂꯧꯃꯤꯁꯤꯡꯒꯤ ꯃꯥꯏꯔꯦꯜ, ꯇꯔꯕꯨꯖ, ꯊꯕꯤ, ꯈꯣꯡꯗ꯭ꯔꯨꯝꯅꯆꯤꯡꯕ ꯃꯍꯩ ꯃꯔꯣꯡꯁꯤꯡ ꯊꯥꯕ ꯂꯧ ꯄꯔꯤ ꯀꯌꯥꯃꯔꯨꯝ ꯅꯣꯡꯅ ꯃꯔꯝ ꯑꯣꯏꯗꯨꯅ ꯏꯁꯤꯡꯅ ꯊꯨꯝꯖꯤꯟꯗꯨꯅ ꯂꯩꯔꯦ꯫ ꯂꯧꯃꯤꯁꯤꯡ ꯀꯣꯛꯇ ꯈꯨꯠ ꯍꯥꯞꯅꯔꯦ꯫ ꯃꯃꯥꯡꯒꯤ ꯆꯍꯤꯗꯁꯨ ꯅꯣꯡ ꯅꯤꯡꯊꯤꯅ ꯆꯨꯗꯕꯗꯒꯤ ꯂꯧꯃꯤꯁꯤꯡ ꯐꯧ ꯅꯤꯡꯊꯤꯅ ꯂꯣꯛꯈꯤꯗꯕꯒꯤ ꯑꯋꯥꯕ ꯃꯥꯌꯣꯛꯅꯔꯤꯕꯅꯤ ꯍꯥꯏꯔꯤ꯫ ꯃꯈꯥ ꯇꯥꯔꯛꯄ ꯑꯇꯣꯞꯄ ꯄꯥꯎꯅꯤꯡꯈꯣꯜ ꯅ꯭ꯌꯨꯁ ꯄꯦꯄꯔꯗꯒꯤ꯫ ꯊꯧꯕꯥꯜ ꯃꯣꯏꯖꯤꯡꯒꯤ ꯑꯀꯣꯏꯕ ꯃꯐꯝꯁꯤꯡꯗ ꯊꯛꯅꯅꯕ ꯏꯁꯤꯡ ꯐꯪꯂꯛꯇꯕ ꯆꯍꯤ ꯌꯥꯝꯁꯤꯜꯂꯛꯂꯦ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯊꯧꯕꯥꯜ ꯃꯣꯏꯖꯤꯡ ꯍꯥꯏꯕ ꯈꯨꯜ ꯑꯁꯤ ꯗꯤꯁꯇ꯭ꯔꯤꯛ ꯍꯦꯗꯀ꯭ꯋꯥꯔꯇꯔꯗꯒꯤ ꯁꯨꯞꯅꯒꯤ ꯀꯤꯂꯣꯃꯤꯇꯔ 3ꯂꯣꯝꯇꯃꯛ ꯂꯥꯞꯅ ꯂꯩꯕ ꯈꯨꯜ ꯑꯃꯅꯤ꯫ ꯑꯗꯨꯕꯨ ꯃꯣꯏꯖꯤꯡꯒꯤ ꯃꯤꯑꯣꯏ ꯈꯨꯗꯤꯡꯗ ꯊꯛꯅꯅꯕ ꯑꯐꯕ ꯏꯁꯤꯡ ꯐꯪꯍꯟꯅꯕꯒꯤꯅꯤ ꯍꯥꯏꯗꯨꯅ ꯋꯥꯇꯔ ꯁꯄ꯭ꯂꯥꯏꯒꯤ ꯄꯥꯏꯞ ꯀꯌꯥ ꯐꯨꯝꯈ꯭ꯔꯕꯁꯨ ꯈꯨꯜ ꯑꯁꯤꯒꯤ ꯄ꯭ꯔꯖꯥꯁꯤꯡ ꯊꯛꯅꯅꯕ ꯏꯁꯤꯡ ꯐꯪꯂꯛꯇꯕ ꯃꯇꯝ ꯀꯨꯏꯔꯛꯂꯦ ꯍꯥꯏꯅ ꯊꯧꯕꯥꯜ ꯃꯣꯏꯖꯤꯡ ꯒ꯭ꯔꯥꯝ ꯄꯟꯆꯥꯌꯠꯀꯤ 5/11ꯒꯤ ꯋꯥꯔꯗ ꯃꯦꯝꯕꯔ ꯖꯨꯂꯥꯅ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯊꯧꯕꯥꯜ ꯃꯣꯏꯖꯤꯡ ꯒ꯭ꯔꯥꯝ ꯄꯟꯆꯥꯌꯠꯀꯤ ꯃꯣꯏꯖꯤꯡ ꯀꯥꯡꯖꯩꯕꯨꯡ ꯈꯣꯡꯅꯥꯡ ꯃꯈꯣꯡꯗ ꯂꯩꯕ ꯄꯟꯆꯥꯌꯠ ꯘꯔꯗ ꯃꯣꯏꯖꯤꯡ ꯒ꯭ꯔꯥꯝ ꯄꯟꯆꯥꯌꯠꯀꯤ ꯃꯅꯨꯡꯗ ꯂꯩꯕ ꯇꯣꯉꯥꯟ ꯇꯣꯉꯥꯟꯕ ꯋꯥꯔꯗꯀꯤ ꯃꯦꯝꯕꯔꯁꯤꯡ ꯌꯥꯎꯅ ꯄꯥꯡꯊꯣꯛꯈꯤꯕ ꯄꯥꯎꯒꯤ ꯃꯤꯐꯝꯗ ꯖꯨꯂꯥꯅ ꯍꯥꯏ, ꯃꯤꯌꯥꯝꯗ ꯊꯛꯅꯅꯕ ꯑꯐꯕ ꯏꯁꯤꯡ ꯐꯪꯍꯟꯕꯤꯌꯨ ꯍꯥꯏꯗꯨꯅ ꯂꯣꯀꯦꯜ MLA ꯑꯃꯗꯤ ꯃꯔꯤ ꯂꯩꯅꯕꯁꯤꯡꯗ ꯀꯌꯥꯔꯛ ꯍꯟꯅ ꯍꯥꯏꯖꯈꯤꯕꯁꯨ ꯂꯩꯈ꯭ꯔꯕꯅꯤ꯫ ꯄꯥꯏꯞ ꯐꯨꯝꯕ ꯍꯧꯔꯛꯄꯗ ꯊꯛꯅꯅꯕ ꯏꯁꯤꯡ ꯐꯪꯂꯒꯅꯤ ꯍꯥꯏꯗꯨꯅ ꯃꯤꯌꯥꯝꯅ ꯌꯥꯝꯅ ꯍꯔꯥꯎꯅꯈꯤꯕꯅꯤ꯫ ꯑꯗꯨꯕꯨ ꯃꯁꯤꯒꯤ ꯑꯣꯟꯅ ꯇꯩꯅꯕꯗ ꯉꯁꯤ ꯐꯥꯎꯕ ꯊꯕꯛꯇ ꯑꯣꯟꯊꯣꯛꯄꯤꯗꯕꯁꯤ ꯈꯨꯜ ꯑꯁꯤꯒꯤ ꯃꯤꯌꯥꯝꯕꯨ ꯀꯔꯤꯁꯨ ꯂꯩꯇꯅ ꯈꯟꯕ ꯃꯑꯣꯡꯅꯤ꯫ ꯍꯥꯟꯅꯒꯤ ꯂꯩꯔꯝꯕ ꯋꯥꯇꯔ ꯁꯄ꯭ꯂꯥꯏ ꯑꯗꯨꯅ ꯌꯨꯝꯊꯣꯡ 2000 ꯀꯌꯥ ꯂꯩꯕ ꯈꯨꯜ ꯑꯁꯤꯗ ꯌꯨꯝꯊꯣꯡ 100 ꯌꯧꯅ ꯏꯁꯤꯡ ꯄꯤꯕ ꯉꯝꯗ꯭ꯔꯤꯕꯅꯤ꯫ ꯃꯁꯤꯗ ꯅꯠꯇꯅ ꯈꯨꯜ ꯑꯁꯤꯗ ꯂꯩꯔꯝꯕ ꯄ꯭ꯔꯥꯏꯃꯥꯔꯤ ꯍꯦꯜꯊ ꯁꯦꯟꯇꯔ ꯑꯃꯗꯤ ꯚꯦꯇꯦꯔꯤꯅꯔꯤ ꯑꯣꯐꯤꯁ ꯂꯩꯇꯕꯅ ꯃꯤꯌꯥꯝ ꯑꯉꯛꯄ ꯐꯪꯅ ꯑꯋꯥꯕ ꯃꯥꯌꯣꯛꯅꯔꯤ꯫ ꯑꯅꯥ ꯑꯌꯦꯛ ꯌꯥꯎꯔꯛꯄ ꯑꯃꯗ ꯁꯥ ꯁꯟ ꯂꯣꯏꯔꯤꯕ ꯂꯧꯃꯤꯁꯤꯡꯗ ꯈꯨꯗꯣꯡꯆꯥꯗꯕ ꯀꯌꯥ ꯂꯤꯁꯥꯡꯁꯤꯠꯅ ꯃꯥꯌꯣꯛꯅꯗꯨꯅ ꯂꯥꯛꯂꯤ꯫ ꯈꯨꯜ ꯑꯁꯤꯒꯤ ꯇꯣꯉꯥꯟ ꯇꯣꯉꯥꯟꯕ ꯂꯝꯕꯤꯁꯤꯡꯁꯨ ꯄꯀꯥ ꯂꯧꯔꯝꯂꯕ ꯃꯇꯨꯡ ꯊꯕꯛ ꯂꯦꯞꯈꯤꯕ ꯃꯇꯝ ꯀꯨꯏꯔꯛꯂꯦ꯫ ꯃꯁꯤꯅ ꯅꯣꯡ ꯇꯥꯔꯛꯄꯗ ꯂꯩꯈꯣꯝ ꯉꯥꯛꯇ, ꯅꯨꯡꯁꯥ ꯁꯥꯕ ꯃꯇꯝꯗꯅ ꯎꯐꯨꯜ ꯊꯣꯛꯇꯨꯅ ꯃꯤꯌꯥꯝꯗ ꯑꯋꯥꯕ ꯄꯤꯔꯤ꯫ ꯃꯔꯝ ꯑꯗꯨꯅ ꯃꯔꯤ ꯂꯩꯅꯕꯁꯤꯡꯅ ꯑꯈꯟꯅꯕ ꯃꯤꯠꯌꯦꯡ ꯆꯪꯕꯤꯗꯨꯅ ꯊꯕꯛꯇ ꯑꯣꯟꯊꯣꯛꯄꯤꯌꯨ ꯍꯥꯏꯔꯤ꯫ LPG ꯁꯤꯂꯤꯟꯗꯔꯒꯤ ꯃꯃꯜ ꯍꯦꯟꯒꯠꯈꯤꯕ ꯅꯨꯄꯤ ꯈꯨꯟꯅꯥꯏꯕꯨ ꯂꯥꯛꯅꯕꯅꯤ, ꯑꯣꯜ ꯃꯅꯤꯄꯨꯔ ꯅꯨꯄꯤ ꯃꯔꯨꯞ꯫ ꯂꯩꯕꯥꯛ ꯑꯁꯤꯒꯤ ꯅꯤꯡꯇꯝ ꯏꯍꯧꯗ ꯁꯔꯨꯛ ꯌꯥꯈꯤꯗ꯭ꯔꯕ RSSꯀꯤ ꯈꯨꯗꯣꯝꯕꯤ ꯃꯈꯥꯗ ꯂꯩꯉꯥꯛ ꯁꯛꯇꯤ ꯄꯥꯏꯔꯤꯕ BJP ꯂꯨꯆꯤꯡꯕ ꯅꯔꯦꯟꯗ꯭ꯔ ꯃꯣꯗꯤꯅ ꯅꯤꯡꯈꯥ ꯇꯝꯈꯤꯕ ꯆꯍꯤ 75 ꯁꯨꯔꯛꯄꯒꯤ ꯀꯨꯝꯑꯣꯟ ꯊꯧꯔꯝ ꯆꯍꯤ ꯑꯃ ꯆꯨꯞꯅ ꯁ꯭ꯇꯦꯠ ꯁꯤꯟꯕ ꯊꯨꯡꯅ ꯄꯥꯡꯊꯣꯛꯄꯒꯤ ꯈꯨꯗꯣꯜ ꯑꯣꯏꯅ ꯍꯧꯈꯤꯕ ꯃꯦ 8ꯗ ꯃꯔꯨ ꯑꯣꯏꯔꯕ ꯑꯦꯁꯦꯟꯁꯤꯌꯦꯜ ꯀꯃꯣꯗꯤꯇꯤꯁ ꯑꯣꯏꯔꯛꯂꯕ LPG cooking gas cylinder ꯑꯃꯗ ꯂꯨꯄꯥ 50ꯒꯤ ꯆꯥꯡꯗ ꯍꯦꯟꯒꯠꯍꯟꯈꯤꯕ ꯑꯁꯤ ꯃꯔꯨꯑꯣꯏꯅ ꯏꯃꯨꯡ ꯃꯅꯨꯡꯒꯤ ꯃꯔꯨ ꯃꯀꯨꯞ ꯃꯇꯥ ꯄꯨꯔꯤꯕꯤ ꯂꯩꯕꯥꯛ ꯑꯁꯤꯒꯤ ꯅꯨꯄꯤ ꯈꯨꯟꯅꯥꯏꯕꯨ ꯂꯥꯛꯅꯕꯅꯤ ꯍꯥꯏꯅ ꯑꯣꯜ ꯃꯅꯤꯄꯨꯔ ꯅꯨꯄꯤ ꯃꯔꯨꯞꯅ ꯂꯧꯗꯕ ꯉꯝꯗꯦ ꯍꯥꯏꯅ ꯑꯣꯜ ꯃꯅꯤꯄꯨꯔ ꯅꯨꯄꯤ ꯃꯔꯨꯞꯀꯤ ꯁꯦꯀ꯭ꯔꯦꯇꯔꯤ L ꯁꯨꯝꯗꯦꯕꯂꯥꯅ ꯈꯨꯗꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯍꯥꯏ, ꯅꯤꯡꯁꯤꯡꯕ ꯌꯥꯕꯗꯤ ꯍꯧꯈꯤꯕ ꯃꯥꯔꯆ 22ꯗꯒꯤ ꯄꯦꯇ꯭ꯔꯣꯜ, ꯗꯤꯖꯜ ꯑꯃꯁꯨꯡ LPGꯒꯤ ꯃꯃꯜ ꯈꯪꯍꯦꯟ ꯍꯦꯟꯒꯠꯂꯛꯈꯤꯕꯗꯒꯤ ꯍꯤꯡꯕꯗ ꯆꯪꯗꯕ ꯌꯥꯗ꯭ꯔꯕ ꯄꯣꯠꯂꯝꯁꯤꯡꯗ ꯅꯠꯇꯅ ꯇꯉꯥꯏ ꯐꯗꯅ ꯆꯠꯊꯣꯛ ꯆꯠꯁꯤꯟ ꯇꯧꯕꯗ ꯃꯇꯦꯡ ꯑꯣꯏꯔꯤꯕ ꯇ꯭ꯔꯥꯟꯁꯄꯣꯔꯠ ꯁꯥꯔꯚꯤꯁ ꯇꯧꯕꯁꯤꯡꯅ ꯑꯇꯣꯡꯃꯜ ꯍꯦꯟꯒꯠꯍꯟꯈꯤꯕꯗꯒꯤ ꯊꯕꯛ ꯊꯤꯔꯤꯕ ꯃꯤꯌꯥꯝ ꯌꯥꯎꯅ ꯃꯍꯩꯔꯣꯏ ꯀꯌꯥꯁꯨ ꯍꯥꯏꯐꯝ ꯈꯪꯗ꯭ꯔꯕ ꯈꯨꯗꯣꯡꯆꯥꯗꯕ ꯃꯥꯌꯣꯛꯅꯍꯟꯕꯗꯒꯤ ꯑꯣꯄꯣꯖꯤꯁꯟ ꯄꯥꯔꯇꯤ ꯀꯌꯥꯅ ꯄꯦꯇ꯭ꯔꯣꯂꯤꯌꯝ ꯄ꯭ꯔꯗꯛꯁꯤꯡꯗ ꯂꯧꯕ ꯑꯦꯛꯁꯥꯏꯖ ꯗ꯭ꯌꯨꯇꯤ ꯍꯟꯊꯅꯅꯕ ꯗꯥꯕꯤ ꯇꯧꯗꯨꯅ ꯂꯥꯛꯈꯤꯕꯅꯤ꯫ ꯍꯧꯈꯤꯕ ꯕꯖꯦꯠ ꯁꯦꯁꯟꯗꯁꯨ ꯄꯦꯇ꯭ꯔꯣꯂꯤꯌꯝ ꯄ꯭ꯔꯗꯛꯁꯤꯡꯗ ꯃꯃꯜ ꯍꯦꯟꯒꯠꯂꯛꯄ ꯌꯥꯅꯤꯡꯗꯕ ꯐꯣꯡꯗꯣꯛꯇꯨꯅ ꯑꯣꯄꯣꯖꯤꯁꯟ ꯄꯥꯔꯇꯤꯁꯤꯡꯅ ꯑꯀꯟꯕ ꯗꯥꯕꯤ ꯄꯨꯈꯠꯂꯛꯄꯗ ꯄꯥꯔꯂꯤꯌꯥꯃꯦꯟꯠꯀꯤ ꯕꯤꯖꯤꯅꯦꯁ ꯀꯃꯤꯇꯤꯗ ꯈꯟꯅ ꯅꯩꯅꯕꯒꯤ ꯑꯌꯥꯕ ꯄꯤꯔꯕ ꯐꯥꯎꯕ ꯍꯥꯎꯁ ꯑꯅꯤꯒꯤ ꯄ꯭ꯔꯤꯁꯥꯏꯗꯤꯡ ꯑꯣꯐꯤꯁꯥꯔꯁꯤꯡꯅ ꯍꯤꯔꯝ ꯑꯁꯤꯒꯤ ꯃꯇꯥꯡꯗ ꯈꯟꯅꯕꯒꯤ ꯈꯨꯗꯣꯡꯆꯥꯕ ꯄꯤꯗꯕꯗꯒꯤ ꯄꯥꯔꯂꯤꯌꯥꯃꯦꯟꯠꯀꯤ ꯁꯦꯁꯟ ꯅꯣꯡꯃ ꯉꯟꯈꯠꯅ ꯂꯣꯏꯁꯤꯟꯈꯤꯕ ꯃꯤꯌꯥꯝꯅ ꯀꯥꯎꯅꯗ꯭ꯔꯤ꯫ ꯆꯍꯤ 2 ꯍꯦꯟꯅ ꯀꯣꯚꯤꯗ-19 ꯃꯥꯌꯣꯛꯅꯅꯕ ꯍꯣꯠꯅꯕꯗ ꯂꯩꯕꯥꯛ ꯑꯁꯤꯒꯤ ꯁꯍꯔ ꯑꯃꯁꯨꯡ ꯈꯨꯡꯒꯪ ꯂꯝꯒꯤ ꯏꯃꯨꯡ ꯀꯌꯥꯒꯤ ꯁꯦꯟꯊꯣꯛ ꯂꯝꯕꯤ ꯍꯟꯊꯔꯛꯄꯗꯒꯤ ꯑꯋꯥꯕ ꯑꯃꯗꯤ ꯈꯨꯗꯣꯡꯆꯥꯗꯕ ꯀꯌꯥ ꯃꯥꯌꯣꯛꯅꯔꯤꯉꯩ ꯂꯨꯔꯕ ꯇꯥꯟꯐꯝ ꯑꯃꯗ LPG ꯌꯥꯎꯅ ꯄꯦꯇ꯭ꯔꯣꯜ ꯑꯃꯁꯨꯡ ꯗꯤꯖꯜ ꯊꯥꯎꯒꯤ ꯃꯃꯜ ꯂꯦꯞꯇꯅ ꯍꯦꯟꯒꯠꯍꯟꯕ ꯊꯧꯁꯤꯜ ꯑꯁꯤ ꯂꯩꯕꯥꯛ ꯑꯁꯤꯒꯤ ꯅꯨꯄꯤ ꯈꯨꯟꯅꯥꯏꯕꯨ BJP ꯂꯨꯆꯤꯡꯕ ꯅꯔꯦꯟꯗ꯭ꯔ ꯃꯣꯗꯤꯅ ꯃꯤꯔꯥꯏꯕꯤꯕꯅꯤ ꯍꯥꯏꯕꯗꯨ ꯁꯦꯡꯅ ꯇꯥꯛꯂꯤ꯫ ꯊꯧꯁꯤꯜ ꯑꯁꯤꯅ ꯁꯦꯟꯊꯣꯛ ꯅꯦꯝꯕ ꯁꯍꯔ ꯑꯃꯁꯨꯡ ꯈꯨꯡꯒꯪꯒꯤ ꯏꯃꯨꯡ ꯀꯌꯥꯗ ꯗꯣꯃꯦꯁꯇꯤꯛ ꯚꯥꯏꯑꯣꯂꯦꯟꯁ ꯍꯦꯟꯒꯠꯍꯟꯒꯅꯤ꯫ ꯂꯣꯏꯅꯅ ꯑꯅꯧꯕ LPG cylinder ꯂꯩꯕ ꯉꯝꯗꯕꯗꯒꯤ ꯃꯍꯧꯁꯥꯒꯤ ꯑꯣꯏꯕ ꯎꯁꯥ ꯋꯥꯁꯥ ꯅꯠꯇ꯭ꯔꯒꯅ ꯁꯤꯡ ꯁꯤꯖꯤꯟꯅꯕ ꯍꯧꯔꯛꯄꯗꯒꯤ ꯑꯏꯪ ꯑꯁꯥꯒꯤ ꯈꯜꯗ ꯀꯥꯏꯍꯟꯕꯗ ꯅꯠꯇꯅ ꯃꯤꯌꯥꯝꯅ ꯀꯤꯅꯔꯕ TB ꯂꯥꯏꯅꯥꯅ ꯅꯥꯕ ꯃꯁꯤꯡ ꯍꯦꯟꯒꯠꯂꯛꯄ ꯌꯥꯕꯒꯤ ꯊꯥꯖꯕ ꯋꯥꯡꯏ꯫ ꯃꯔꯝ ꯑꯁꯤꯗꯒꯤ ꯑꯊꯨꯕ ꯃꯇꯝꯗ LPGꯒꯤ ꯃꯃꯜ ꯍꯟꯊꯅꯕ ꯑꯣꯜ ꯃꯅꯤꯄꯨꯔ ꯅꯨꯄꯤ ꯃꯔꯨꯞꯅ ꯗꯥꯕꯤ ꯇꯧꯕꯒ ꯂꯣꯏꯅꯅ ꯁ꯭ꯇꯦꯠ ꯂꯩꯉꯥꯛꯅꯁꯨ ꯄꯦꯇ꯭ꯔꯣꯂꯤꯌꯝ ꯄ꯭ꯔꯗꯛꯁꯤꯡꯗ ꯂꯧꯕ ꯇꯦꯛꯁ ꯃꯈꯜꯁꯤꯡ ꯍꯟꯊꯅꯅꯕ ꯃꯔꯤ ꯂꯩꯅꯕꯁꯤꯡꯗ ꯑꯄꯤꯜ ꯇꯧꯔꯛꯂꯤ꯫ ꯕꯣꯂꯦꯔꯣꯒ ꯇ꯭ꯔꯛꯀ ꯊꯦꯡꯒꯥꯏꯅꯕꯗ ꯃꯉꯥ ꯁꯤꯔꯦ, ꯑꯅꯤ ꯁꯣꯛꯂꯦ꯫ ꯂꯥꯏꯕꯛ ꯊꯤꯕ ꯊꯧꯗꯣꯛ ꯑꯃꯗ ꯉꯁꯤ ꯑꯌꯨꯛ ꯑꯉꯟꯕꯗ ꯎꯠꯇꯔ ꯄ꯭ꯔꯗꯦꯁꯀꯤ ꯖꯃꯨꯅꯥ ꯑꯦꯛꯁꯄ꯭ꯔꯦꯁ ꯋꯦꯗ ꯕꯣꯂꯦꯔꯣ ꯑꯃꯅ ꯇ꯭ꯔꯛ ꯑꯃꯗ ꯊꯣꯝꯖꯤꯟꯕꯗꯒꯤ ꯌꯥꯝꯗ꯭ꯔꯕꯗ ꯃꯤꯑꯣꯏ ꯃꯉꯥ ꯁꯤꯔꯦ ꯑꯃꯁꯨꯡ ꯑꯇꯣꯞꯄ ꯑꯅꯤꯅ ꯁꯥꯊꯤꯅ ꯁꯣꯛꯂꯦ꯫ ꯊꯧꯗꯣꯛ ꯑꯁꯤ ꯉꯁꯤ ꯑꯌꯨꯛ ꯄꯨꯡ 5ꯔꯣꯝ ꯇꯥꯕ ꯑꯗꯨꯋꯥꯏꯗ ꯃꯥꯏꯜꯁ꯭ꯇꯣꯟꯒꯤ ꯃꯅꯥꯛꯇ ꯂꯩꯕ ꯖꯤꯌꯣꯔ ꯇꯣꯜ ꯄ꯭ꯂꯥꯖꯥꯒꯤ ꯃꯃꯥꯡꯗ ꯑꯒ꯭ꯔꯥꯗꯒꯤ ꯅꯣꯏꯗꯥ ꯇꯝꯅ ꯂꯥꯛꯈꯤꯕ ꯕꯣꯂꯦꯔꯣ ꯀꯥꯔ ꯑꯃꯅ ꯇ꯭ꯔꯛ ꯑꯃꯒꯤ ꯃꯅꯤꯡꯗ ꯊꯣꯝꯖꯤꯟꯕꯗꯒꯤ ꯊꯣꯛꯈꯤꯕꯅꯤ꯫ ꯊꯦꯡꯖꯤꯟꯅꯕꯒꯤ ꯊꯧꯗꯣꯛ ꯑꯗꯨꯗ ꯀꯥꯔ ꯑꯗꯨꯗ ꯇꯣꯡꯂꯛꯄ ꯃꯤꯑꯣꯏ ꯇꯔꯦꯠꯃꯛ ꯁꯥꯊꯤꯅ ꯁꯣꯛꯈꯤ꯫ ꯃꯗꯨꯒꯤ ꯃꯇꯨꯡ ꯖꯦꯋꯥꯔꯗ ꯂꯩꯕ ꯀꯩꯂꯥꯁ ꯍꯣꯁꯄꯤꯇꯥꯜꯗ ꯄꯨꯈꯠꯂꯕ ꯃꯇꯨꯡ ꯅꯨꯄꯤ ꯃꯔꯤ ꯑꯃꯁꯨꯡ ꯅꯨꯄꯥ ꯑꯃꯅ ꯍꯣꯁꯄꯤꯇꯥꯜꯗ ꯁꯤꯈꯤꯕꯅꯤ ꯍꯥꯏꯔꯤ꯫ ꯁꯤꯔꯕ ꯃꯤꯑꯣꯏꯁꯤꯡ ꯑꯗꯨ ꯆꯍꯤ 50ꯒꯤ ꯂꯦꯡꯒꯥ ꯉꯥꯛꯇ ꯑꯣꯏꯒꯅꯤ ꯍꯥꯏꯅ ꯄꯥꯎ ꯑꯁꯤꯅ ꯃꯈꯥ ꯇꯥꯔꯤ꯫ ꯃꯔꯛ ꯑꯁꯤꯗ ꯁꯣꯛꯂꯕ ꯃꯤꯑꯣꯏ ꯑꯅꯤ ꯑꯗꯨ ꯍꯣꯁꯄꯤꯇꯥꯜ ꯑꯁꯤꯗ ꯃꯈꯥ ꯇꯥꯅ ꯂꯥꯌꯦꯡꯕꯗ ꯅꯠꯇꯅ ꯊꯧꯗꯣꯛ ꯑꯁꯤꯗ ꯆꯦꯟꯅꯔꯤꯕ ꯇ꯭ꯔꯛ ꯑꯗꯨ ꯐꯥꯒꯠꯇꯨꯅ ꯃꯈꯥ ꯇꯥꯅ ꯊꯤꯖꯤꯟ ꯍꯨꯝꯖꯤꯟꯕꯒꯤ ꯊꯕꯛ ꯍꯧꯈ꯭ꯔꯦ ꯍꯥꯏꯔꯤ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫